ꯑꯍꯥꯟꯕꯗ ꯌꯥꯝꯅ ꯃꯔꯨꯑꯣꯏꯕ ꯄꯥꯎ ꯑꯃ ꯑꯞꯗꯦꯠ ꯊꯝꯖꯒꯦ꯫ ꯃ꯭ꯌꯥꯟꯃꯥꯔ ꯃꯅꯨꯡꯗ ꯊꯣꯛꯈꯤꯕ ꯊꯧꯗꯣꯛꯁꯤꯡꯗ ꯃꯅꯤꯄꯨꯔꯒꯤ ꯑꯟꯗꯔꯒ꯭ꯔꯥꯎꯟ ꯑꯣꯔꯒꯅꯥꯏꯖꯦꯁꯟ ꯈꯔꯒꯤ ꯃꯤꯑꯣꯏꯁꯤꯡ ꯑꯁꯤ NI ꯌꯥꯎꯔꯦ꯫ ꯃ꯭ꯌꯥꯟꯃꯥꯔ ꯃꯆꯥ 30 ꯔꯣꯝ ꯃꯣꯔꯦꯗ ꯂꯥꯟꯖꯦꯟꯅꯔꯛꯈ꯭ꯔꯦ꯫ ꯉꯁꯤ ꯍꯦꯂꯤꯀꯣꯞꯇꯔꯅ ꯏꯝꯐꯥꯜꯗ ꯄꯨꯔꯛꯂꯕ ꯌꯥꯏ꯫ ꯃ꯭ꯌꯥꯟꯃꯥꯔ ꯂꯩꯉꯥꯛꯀꯤ ꯂꯥꯟꯃꯤꯁꯤꯡꯒꯤ ꯃꯊꯛꯇ ꯂꯩꯕꯥꯛ ꯑꯗꯨꯒꯤ ꯄ꯭ꯔꯣ ꯗꯦꯃꯣꯀ꯭ꯔꯦꯁꯤ ꯐꯣꯔꯁꯁꯤꯡꯒ ꯈꯨꯠꯁꯝꯅꯗꯨꯅ ꯄꯤꯄꯜꯁ ꯗꯤꯐꯦꯟꯁ ꯐꯣꯔꯁ, PDFꯅꯆꯤꯡꯕ ꯂꯥꯜꯍꯧꯂꯨꯞꯁꯤꯡꯅ ꯑꯀꯟꯕ ꯑꯦꯇꯦꯛ ꯆꯠꯊꯔꯛꯂꯤꯉꯩ ꯆꯩꯔꯛꯇ PDFꯅ ꯆꯤꯡꯅꯕ ꯂꯥꯜꯍꯧꯕꯁꯤꯡꯅ ꯃꯅꯤꯄꯨꯔꯒꯤ ꯀꯥꯝꯖꯣꯡ ꯗꯤꯁꯇ꯭ꯔꯤꯛꯀꯤ ꯃꯅꯨꯡ ꯆꯜꯂꯤꯕ ꯅꯥꯝꯂꯤ ꯈꯨꯜꯗꯒꯤ ꯅꯣꯡꯄꯣꯛꯂꯣꯝꯗ ꯀꯤꯂꯣꯃꯤꯇꯔ 8 ꯔꯣꯝꯗꯃꯛ ꯂꯥꯞꯅꯅ ꯂꯩꯕ ꯃ꯭ꯌꯥꯟꯃꯥꯔꯒꯤ ꯃꯐꯝ ꯑꯃꯗ ꯃꯅꯤꯄꯨꯔꯒꯤ ꯂꯥꯜꯍꯧꯂꯨꯞ ꯑꯃꯒꯤ ꯀꯦꯗꯔꯁꯤꯡꯅ ꯂꯩꯔꯤꯉꯩꯗ ꯗ꯭ꯔꯣꯟ ꯁꯤꯖꯤꯟꯅꯗꯨꯅ ꯃꯄꯥꯡꯒꯜ ꯀꯜꯂꯕ ꯕꯣꯝ ꯑꯅꯤ ꯊꯥꯊꯗꯨꯅ ꯆꯠꯊꯔꯛꯈꯤꯕ ꯑꯦꯇꯦꯛꯇ ꯂꯥꯜꯍꯧꯂꯨꯞ ꯑꯗꯨꯒꯤ ꯀꯦꯗꯔ ꯑꯃ ꯊꯧꯗꯣꯛ ꯊꯣꯛꯐꯝꯗ ꯂꯩꯈꯤꯗꯕꯒ ꯂꯣꯏꯅꯅ ꯑꯇꯣꯞꯄ ꯀꯦꯗꯔ ꯃꯉꯥ ꯑꯁꯣꯛ ꯑꯄꯟ ꯅꯪꯈ꯭ꯔꯦ ꯍꯥꯏꯔꯤ꯫ ꯊꯧꯗꯣꯛ ꯑꯁꯤ ꯉꯁꯤ ꯅꯨꯡꯊꯤꯜ ꯄꯨꯡ 4 ꯔꯣꯝ ꯇꯥꯔꯛꯄꯗ ꯊꯣꯛꯈꯤꯕꯅꯤ꯫ ꯊꯧꯗꯣꯛ ꯑꯁꯤꯗ ꯂꯩꯈꯤꯗ꯭ꯔꯕ ꯃꯅꯤꯄꯨꯔꯒꯤ ꯂꯥꯜꯍꯧꯂꯨꯞ ꯑꯃꯒꯤ ꯀꯦꯗꯔ ꯑꯗꯨꯒꯤ ꯃꯃꯤꯡ ꯅꯥꯎꯔꯦꯝ ꯖꯦꯝꯁ ꯑꯦꯂꯥꯏꯁ ꯅꯥꯎꯆꯥ ꯑꯦꯂꯥꯏꯁ ꯀꯣꯈꯦꯜ, ꯆꯍꯤ 39, ꯑꯄꯣꯛꯄ N ꯀꯥꯂꯥ ꯀꯧꯕ ꯌꯥꯏꯔꯤꯄꯣꯛ ꯇꯣꯞ ꯆꯤꯡꯊꯥꯗꯒꯤ ꯃꯤꯑꯣꯏ ꯑꯃ ꯑꯣꯏꯔꯝꯒꯅꯤ ꯊꯥꯖꯅꯔꯤ꯫ ꯑꯦꯇꯦꯛ ꯑꯗꯨ ꯂꯥꯜꯍꯧꯕꯁꯤꯡ ꯑꯗꯨꯅ ꯅꯨꯃꯤꯗꯥꯡꯒꯤ ꯆꯥꯛ ꯏꯁꯤꯡ ꯆꯥꯅꯅꯕ ꯊꯧꯔꯥꯡ ꯇꯧꯔꯤꯉꯩ ꯆꯩꯔꯛꯇ ꯆꯠꯊꯔꯛꯈꯤꯕꯅꯤ꯫ ꯗ꯭ꯔꯣꯟ ꯄꯥꯏꯔꯛꯄꯗꯒꯤ ꯃꯈꯣꯜ ꯇꯥꯕꯗꯒꯤ ꯀꯔꯤꯒꯤꯅꯣ ꯍꯥꯏꯗꯨꯅ ꯌꯦꯡꯅꯔꯤꯉꯩꯗ ꯈꯪꯍꯧꯗꯅ ꯕꯣꯝ ꯊꯥꯊꯔꯛꯇꯨꯅ ꯄꯣꯈꯥꯏꯍꯜꯂꯛꯈꯤꯕꯅꯤ ꯍꯥꯏꯔꯤ꯫ ꯊꯧꯗꯣꯛ ꯑꯗꯨꯗ ꯁꯣꯛꯂꯕꯁꯤꯡꯒꯤ ꯃꯃꯤꯡ ꯃꯊꯥ ꯈꯪꯕ ꯉꯝꯗ꯭ꯔꯤ꯫ ꯑꯗꯨꯝ ꯑꯣꯏꯅꯃꯛ, ꯀꯥꯝꯖꯣꯡ ꯗꯤꯁꯇ꯭ꯔꯤꯛ ꯄꯨꯂꯤꯁꯅ ꯊꯧꯗꯣꯛ ꯊꯣꯛꯐꯝ ꯇꯥꯟꯅ ꯆꯪꯁꯤꯟꯈꯤꯕꯒ ꯂꯣꯏꯅꯅ ꯁꯣꯛꯂꯕ ꯃꯤꯑꯣꯏꯁꯤꯡ ꯑꯗꯨ ꯉꯁꯤ ꯑꯍꯤꯡ ꯏꯝꯐꯥꯜꯗ ꯂꯩꯕ ꯂꯥꯌꯦꯡꯁꯪ ꯑꯃ ꯇꯥꯟꯅ ꯄꯨꯊꯔꯛꯈ꯭ꯔꯦ ꯍꯥꯏꯔꯤ꯫ ꯉꯔꯥꯡꯒꯤ ꯊꯧꯗꯣꯛ ꯑꯁꯤ ꯊꯣꯛꯈ꯭ꯔꯕ ꯃꯇꯨꯡ ꯉꯁꯤ ꯅꯨꯃꯤꯗꯥꯡꯁꯨ ꯃꯣꯔꯦꯒ ꯇꯥꯏꯅꯔꯤꯕ ꯃ꯭ꯌꯥꯟꯃꯥꯔ ꯔꯣꯝ ꯊꯪꯕ ꯁꯔꯨꯛꯇ ꯄ꯭ꯔꯣ ꯗꯦꯃꯣꯀ꯭ꯔꯦꯁꯤ ꯐꯣꯔꯁꯁꯤꯡꯒꯤ ꯃꯅꯨꯡꯗ ꯌꯥꯎꯔꯤꯕ ꯃ꯭ꯌꯥꯟꯃꯥꯔꯒꯤ ꯑꯦꯊꯅꯤꯛ ꯑꯟꯗꯔꯒ꯭ꯔꯥꯎꯟ ꯑꯣꯔꯒꯅꯥꯏꯖꯦꯁꯟꯁꯤꯡꯒ ꯃꯅꯤꯄꯨꯔꯒꯤ ꯂꯥꯜꯍꯧꯂꯨꯞ ꯈꯔꯒꯤ ꯀꯦꯗꯔꯁꯤꯡꯒꯒꯤ ꯃꯔꯛꯇꯁꯨ ꯑꯀꯟꯕ ꯃꯑꯣꯡꯗ ꯈꯨꯠ ꯊꯣꯛꯅꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯉꯁꯤ ꯅꯣꯡꯌꯥꯏ ꯃꯇꯨꯡ ꯐꯥꯎꯕꯗ ꯑꯣꯐꯤꯁꯤꯌꯦꯜ ꯑꯣꯏꯕ ꯄꯥꯎꯁꯤꯡ ꯆꯞ ꯆꯥꯅ ꯐꯪꯕ ꯉꯝꯈꯤꯗ꯭ꯔꯕꯁꯨ, ꯃꯅꯤꯄꯨꯔꯒꯤ ꯂꯥꯜꯍꯧꯕꯁꯤꯡꯒꯤ ꯃꯔꯛꯇ ꯃꯤꯁꯤ ꯃꯤꯅꯥ ꯈꯔ ꯌꯥꯎꯈ꯭ꯔꯦ ꯍꯥꯏꯔꯤ꯫ ꯑꯗꯨꯒ ꯃꯈꯣꯏꯗ ꯑꯦꯇꯦꯛ ꯆꯠꯊꯔꯛꯈꯤꯕ ꯃ꯭ꯌꯥꯟꯃꯥꯔ ꯂꯥꯟꯃꯤꯒꯤ ꯃꯥꯌꯣꯛꯇ ꯂꯥꯟ ꯍꯧꯔꯤꯕꯁꯤꯡꯒꯤ ꯃꯥꯏꯀꯩꯗꯒꯤꯁꯨ ꯑꯁꯤ ꯑꯅꯥ ꯌꯥꯎꯈꯤ ꯍꯥꯏꯔꯤ꯫ ꯅꯥꯀꯜ ꯑꯅꯤꯒꯤ ꯃꯔꯛꯇ ꯑꯀꯟꯕ ꯃꯑꯣꯡꯗ ꯈꯨꯠ ꯊꯣꯛꯅꯈꯤꯕ ꯑꯁꯤꯅ ꯃꯔꯝ ꯑꯣꯏꯔꯒ ꯊꯧꯗꯣꯛ ꯊꯣꯛꯐꯝꯒ ꯅꯛꯅꯅ ꯂꯩꯕ ꯃꯐꯝꯁꯤꯡꯗꯒꯤ ꯅꯨꯄꯤ ꯑꯉꯥꯡ ꯌꯥꯎꯅ ꯃ꯭ꯌꯥꯟꯃꯥꯔ ꯃꯆꯥ 30 ꯔꯣꯝ ꯃꯣꯔꯦꯔꯣꯝꯗ ꯂꯥꯟꯖꯦꯟꯅꯔꯛꯈ꯭ꯔꯦ ꯍꯥꯏꯔꯤ꯫ ꯃꯈꯣꯏꯕꯨ ꯃꯣꯔꯦ ꯇꯥꯎꯟꯗ ꯗꯤꯄ꯭ꯂꯣꯏ ꯇꯧꯔꯛꯂꯤꯕ ꯁ꯭ꯇꯦꯠ ꯐꯣꯔꯁꯁꯤꯡꯅ ꯆꯦꯛꯁꯤꯟꯅ ꯉꯥꯛ ꯁꯦꯟꯗꯨꯅ ꯊꯝꯈꯤꯕꯒ ꯂꯣꯏꯅꯅ ꯍꯌꯦꯡ ꯃꯈꯣꯏ ꯂꯣꯏꯅ ꯏꯝꯐꯥꯜꯗ ꯍꯦꯂꯤꯀꯣꯞꯇꯔꯅ ꯄꯨꯔꯛꯅꯕꯒꯤ ꯊꯧꯔꯥꯡꯁꯨ ꯂꯧꯈꯠꯂꯦ ꯍꯥꯏꯔꯤ꯫ ꯃ꯭ꯌꯥꯟꯃꯥꯔꯒꯤ ꯉꯝꯈꯩ ꯃꯅꯨꯡꯗ ꯂꯩꯕꯥꯛ ꯑꯁꯤꯒꯤ ꯂꯩꯉꯥꯛꯀꯤ ꯃꯥꯌꯣꯛꯇ ꯂꯥꯟ ꯍꯧꯔꯤꯕꯁꯤꯡꯅ ꯆꯠꯊꯔꯛꯂꯤꯕ ꯑꯀꯟꯕ ꯑꯦꯇꯦꯛꯁꯤꯡ ꯉꯝꯈꯩ ꯑꯁꯤꯕꯨ ꯉꯥꯛꯄꯒꯤ ꯊꯧꯗꯥꯡ ꯂꯧꯔꯤꯕ ꯂꯩꯕꯥꯛ ꯑꯁꯤꯒꯤ ꯁꯦꯟꯇ꯭ꯔꯦꯜ ꯐꯣꯔꯁꯀꯤ ꯄꯥꯔꯁꯣꯅꯦꯜꯁꯤꯡ ꯍꯛꯊꯦꯡꯅꯅ ꯅꯠꯇ꯭ꯔꯕꯁꯨ ꯅꯀꯣꯏꯅꯅ ꯆꯦꯟꯅꯔꯕ꯭ꯔꯥ ꯅꯠꯇ꯭ꯔꯒꯅ ꯆꯦꯟꯅꯗꯕ꯭ꯔꯥ ꯍꯥꯏꯕꯒꯤ ꯋꯥꯍꯪꯁꯤꯡ ꯍꯪꯅꯔꯛꯂꯕꯁꯨ, ꯑꯣꯐꯤꯁꯤꯌꯦꯜ ꯑꯣꯏꯅ ꯆꯦꯟꯅꯩ ꯅꯠꯇ꯭ꯔꯒꯅ ꯆꯦꯟꯅꯗꯦ ꯍꯥꯏꯕ ꯀꯟꯐꯥꯔꯝ ꯇꯧꯕ ꯉꯝꯗ꯭ꯔꯤ꯫ ꯑꯗꯨꯒ ꯑꯇꯣꯞꯄ ꯑꯞꯗꯦꯠ ꯑꯃꯗꯅ ꯃꯅꯤꯄꯨꯔ ꯊꯨꯒꯥꯏꯔꯒ ꯁꯦꯄꯔꯦꯠ ꯑꯦꯗꯃꯤꯅꯤꯁꯇ꯭ꯔꯦꯁꯟ ꯇꯥꯟꯕꯗ ꯌꯥꯎꯕ MLA ꯑꯍꯨꯝ ꯑꯦꯁꯦꯝꯕ꯭ꯂꯤꯒꯤ ꯀꯃꯤꯇꯤꯁꯤꯡꯒꯤ ꯆꯦꯌꯔꯃꯦꯟꯒꯤ ꯐꯝꯗꯒꯤ ꯂꯧꯊꯣꯛꯈ꯭ꯔꯦ꯫ ꯃꯦ 3ꯗꯒꯤ ꯀꯨꯀꯤ ꯂꯝꯍꯦꯟꯕꯁꯤꯡꯅ ꯃꯈꯣꯏꯒꯤ ꯃꯤꯂꯤꯇꯦꯟꯠꯁꯤꯡꯒ ꯈꯨꯠꯁꯝꯅꯔꯒ ꯃꯤꯇꯩꯗ ꯑꯇꯝꯅꯅ ꯑꯣꯟꯁꯤꯟꯗꯨꯅ ꯆꯠꯊꯈꯤꯕ ꯇꯝꯊꯤꯔꯕ ꯂꯥꯟ ꯑꯁꯤꯕꯨ ꯃꯊꯧ ꯁꯪꯂꯗꯨꯅ ꯃꯦ 12ꯗ ꯃꯅꯤꯄꯨꯔꯒꯤ ꯑꯄꯨꯟꯕ ꯉꯝꯈꯩꯒꯤ ꯁꯛꯇꯝ ꯊꯨꯒꯥꯏꯔꯒ ꯇꯣꯉꯥꯟꯕ ꯑꯦꯗꯃꯤꯅꯤꯁꯇ꯭ꯔꯦꯁꯟ ꯄꯤꯒꯗꯕꯅꯤ ꯍꯥꯏꯗꯨꯅ ꯈꯨꯠꯌꯦꯛ ꯄꯤꯗꯨꯅ ꯊꯣꯔꯛꯈꯤꯕ ꯀꯨꯀꯤ MLA 10ꯒꯤ ꯃꯅꯨꯡꯗ ꯌꯥꯎꯔꯤꯕ ꯊꯥꯟꯂꯦꯟ ACꯒꯤ ꯕꯨꯡꯖꯨꯒꯤꯟ ꯕꯥꯜꯇꯦ, ꯁꯥꯏꯇꯨꯟ ACꯒꯤ ꯍꯥꯎꯈꯨꯂꯦꯠ ꯀꯤꯞꯒꯦꯟ ꯑꯃꯁꯨꯡ ꯆꯨꯔꯥꯆꯥꯟꯄꯨꯔ ACꯒꯤ MLA ꯈꯧꯇꯦꯕꯨ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯣꯉꯥꯟ ꯇꯣꯉꯥꯟꯕ ꯀꯃꯤꯇꯤꯁꯤꯡꯒꯤ ꯆꯦꯌꯔꯃꯦꯟ ꯑꯣꯏꯅ ꯈꯟꯈꯤꯕꯗꯨ ꯂꯧꯊꯣꯛꯂꯒ ꯃꯈꯣꯏꯒꯤ ꯃꯍꯨꯠꯇ ꯀꯃꯤꯇꯤꯁꯤꯡ ꯑꯗꯨꯒꯤ ꯑꯅꯧꯕ ꯆꯦꯌꯔꯃꯦꯟꯁꯤꯡ ꯍꯥꯞꯈ꯭ꯔꯦ꯫ ꯍꯤꯔꯝ ꯑꯁꯤꯒꯤ ꯃꯇꯥꯡꯗ ꯃꯅꯤꯄꯨꯔꯤ ꯂꯦꯖꯤꯁꯂꯦꯇꯤꯚ ꯑꯦꯁꯦꯝꯕ꯭ꯂꯤ ꯁꯦꯀ꯭ꯔꯦꯇꯦꯔꯤꯌꯦꯠꯅ ꯕꯨꯂꯦꯇꯤꯟ ꯄꯥꯔꯠ 2 ꯅꯝꯕꯔ 22 ꯊꯣꯛꯇꯨꯅ ꯍꯥꯎꯈꯨꯂꯦꯠ ꯀꯤꯞꯒꯦꯟꯅ ꯆꯦꯌꯔꯃꯦꯟ ꯑꯣꯏꯔꯛꯈꯤꯕ ꯀꯃꯤꯇꯤ ꯑꯣꯟ ꯒꯣꯚꯔꯟꯃꯦꯟꯠ ꯑꯦꯁꯨꯔꯦꯟꯁꯀꯤ ꯑꯣꯏꯅ ꯃꯍꯥꯛꯀꯤ ꯃꯍꯨꯠꯇ ꯂꯣꯁꯤ ꯗꯤꯈꯣꯅ ꯆꯦꯌꯔꯃꯦꯟ ꯑꯣꯏꯔꯒꯅꯤ, ꯑꯗꯨꯒ ꯕꯨꯡꯖꯨꯡꯒꯤꯟ ꯕꯥꯜꯇꯦꯅ ꯆꯦꯌꯔꯃꯦꯟ ꯑꯣꯏꯔꯛꯈꯤꯕ ꯑꯦꯁꯦꯝꯕ꯭ꯂꯤꯒꯤ ꯂꯥꯏꯕ꯭ꯔꯦꯔꯤ ꯀꯃꯤꯇꯤꯅ ꯂꯝꯂꯥꯏ ACꯒꯤ MLA ꯈꯣꯡꯕꯥꯟꯇꯝꯕꯝ ꯏꯕꯣꯝꯆꯥꯅ ꯆꯦꯌꯔꯃꯦꯟ ꯑꯣꯏꯔꯒꯅꯤ ꯍꯥꯏꯔꯤ꯫ ꯄꯟꯕ ꯌꯥꯕꯗꯤ ꯍꯥꯎꯈꯨꯂꯦꯠ ꯀꯤꯞꯒꯦꯟꯕꯨ ꯀꯃꯤꯇꯤ ꯑꯣꯟ ꯒꯣꯚꯔꯟꯃꯦꯟꯠ ꯑꯦꯁꯨꯔꯦꯟꯁꯀꯤ ꯆꯦꯌꯔꯃꯦꯟ ꯑꯣꯏꯅ ꯈꯟꯕꯒꯤ ꯕꯨꯂꯦꯇꯤꯟ ꯄꯥꯔꯠ 2 ꯅꯝꯕꯔ 16 ꯑꯗꯨꯅ ꯃꯃꯥꯡ ꯆꯍꯤꯒꯤ ꯑꯣꯒꯁ 18ꯗ ꯊꯣꯛꯈꯤꯕꯅꯤ꯫ ꯅꯨꯃꯤꯠ ꯑꯁꯤꯗ ꯊꯣꯛꯈꯤꯕ ꯕꯨꯂꯦꯇꯤꯟ ꯑꯁꯤꯃꯛꯅ ꯕꯨꯡꯖꯒꯤꯟ ꯕꯥꯜꯇꯦꯕꯨꯅ ꯂꯥꯏꯕ꯭ꯔꯦꯔꯤ ꯀꯃꯤꯇꯤꯒꯤ ꯆꯦꯌꯔꯃꯦꯟ ꯍꯥꯞꯈꯤꯕꯅꯤ꯫ ꯑꯃꯔꯣꯝꯗ ꯉꯁꯤ ꯑꯦꯁꯦꯝꯕ꯭ꯂꯤ ꯁꯦꯀ꯭ꯔꯦꯇꯦꯔꯤꯌꯦꯠꯅ ꯊꯣꯔꯛꯈꯤꯕ ꯕꯨꯂꯦꯇꯤꯟ ꯄꯥꯔꯠ 2 ꯅꯝꯕꯔ 23ꯗ ꯑꯦꯁꯦꯝꯕ꯭ꯂꯤ ꯑꯁꯤꯒꯤ ꯀꯃꯤꯇꯤ ꯑꯣꯟ ꯄꯕ꯭ꯂꯤꯛ ꯑꯟꯗꯔꯇꯦꯀꯤꯡꯁꯀꯤ ꯆꯦꯌꯔꯃꯦꯟ ꯑꯣꯏꯔꯛꯈꯤꯕ LM ꯈꯧꯇꯦꯒꯤ ꯃꯍꯨꯠꯇ ꯀꯛꯆꯤꯡ ACꯒꯤ MLA Mayanglambam ꯔꯥꯃꯦꯁꯣꯔꯅ ꯀꯃꯤꯇꯤ ꯑꯁꯤꯒꯤ ꯆꯦꯌꯔꯃꯦꯟ ꯑꯣꯏꯔꯒꯅꯤ ꯍꯥꯏꯔꯤ꯫ LM ꯈꯧꯇꯦꯕꯨ ꯀꯃꯤꯇꯤ ꯑꯁꯤꯒꯤ ꯆꯦꯌꯔꯃꯦꯟ ꯑꯣꯏꯅ ꯈꯜꯂꯦ ꯍꯥꯏꯕꯒꯤ ꯕꯨꯂꯦꯇꯤꯟ ꯄꯥꯔꯠ 2 ꯅꯝꯕꯔ 15 ꯑꯗꯨꯅ ꯃꯃꯥꯡ ꯆꯍꯤꯒꯤ ꯑꯣꯒꯁ 16ꯇ ꯊꯣꯛꯈꯤꯕꯅꯤ꯫ ꯉꯁꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁꯦꯀ꯭ꯔꯦꯇꯦꯔꯤꯌꯦꯠꯅ ꯊꯣꯔꯛꯈꯤꯕ ꯕꯨꯂꯦꯇꯤꯟ ꯄꯥꯔꯠ 2ꯒꯤ ꯅꯝꯕꯔ 22 ꯑꯃꯁꯨꯡ 23 ꯑꯅꯤꯃꯛꯇ Committee on Government Assurance, Library Committee ꯑꯃꯁꯨꯡ ꯀꯃꯤꯇꯤ ꯑꯣꯟ ꯄꯕ꯭ꯂꯤꯛ ꯑꯟꯗꯔꯇꯦꯀꯤꯡꯒꯤ ꯆꯦꯌꯔꯃꯦꯟꯁꯤꯡ ꯑꯣꯏꯅ ꯂꯣꯁꯤ ꯗꯤꯈꯣ, KS Ibomcha ꯑꯃꯁꯨꯡ M ꯔꯥꯃꯦꯁꯣꯔꯕꯨ ꯀꯃꯤꯇꯤꯁꯤꯡ ꯑꯁꯤꯒꯤ ꯆꯦꯌꯔꯃꯦꯟ ꯑꯣꯏꯔꯛꯈꯤꯕ MLAꯁꯤꯡꯒꯤ ꯃꯍꯨꯠꯇ ꯈꯜꯂꯦ ꯍꯥꯏꯔꯒꯁꯨ ꯀꯃꯤꯇꯤ ꯑꯁꯤꯒꯤ ꯍꯥꯟꯅꯒꯤ ꯆꯦꯌꯔꯃꯦꯟꯁꯤꯡ ꯑꯁꯤ ꯂꯧꯊꯣꯛꯂꯦ ꯍꯥꯏꯕꯒꯤ ꯋꯥꯐꯝꯗꯤ ꯇꯔꯪ ꯇꯔꯪꯅ ꯄꯜꯂꯛꯈꯤꯗꯦ꯫ ꯑꯗꯨꯝ ꯑꯣꯏꯅꯃꯛ, ꯕꯨꯂꯦꯇꯤꯟꯁꯤꯡ ꯑꯁꯤꯒꯤ ꯃꯇꯨꯡ ꯏꯟꯅꯗꯤ ꯀꯃꯤꯇꯤ ꯑꯍꯨꯝ ꯑꯁꯤꯒꯤ ꯍꯥꯟꯅꯒꯤ ꯆꯦꯌꯔꯃꯦꯟꯁꯤꯡꯒꯤ ꯃꯍꯨꯠꯇ ꯑꯅꯧꯕ ꯆꯦꯌꯔꯃꯦꯟ ꯑꯍꯨꯝ ꯑꯁꯤ ꯈꯜꯂꯦ ꯍꯥꯏꯕꯁꯤꯅ ꯍꯥꯟꯅꯒꯤ ꯆꯦꯌꯔꯃꯦꯟ ꯑꯍꯨꯝꯃꯛ ꯂꯧꯊꯣꯛꯂꯦ ꯍꯥꯏꯅ ꯂꯧꯒꯗꯧꯔꯤ꯫ ꯄꯟꯕ ꯌꯥꯕꯗꯤ, ꯏꯃꯥꯒꯤ ꯃꯩꯔꯥ ꯀꯧꯕ ꯂꯨꯞ ꯑꯃꯅ ꯁꯦꯄꯔꯦꯠ ꯑꯦꯗꯃꯤꯅꯤꯁꯇ꯭ꯔꯦꯁꯟ ꯐꯣꯡꯅ ꯇꯥꯟꯕꯗ ꯌꯥꯎꯔꯤꯕ ꯀꯨꯀꯤ MLA 10ꯒꯤ ꯃꯊꯛꯇ ꯈꯨꯗꯛꯇ ꯆꯞ ꯆꯥꯕ ꯊꯕꯛꯁꯤꯡ ꯂꯧꯈꯠꯀꯗꯕꯅꯤ ꯍꯥꯏꯕꯒꯤ ꯆꯦꯔꯣꯜ ꯑꯃ ꯊꯥ ꯑꯁꯤꯒꯤ 20ꯗ ꯃꯅꯤꯄꯨꯔꯤ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔꯗ ꯂꯨꯞ ꯑꯁꯤꯒꯤ ꯀꯟꯚꯦꯅꯔ ꯊꯣꯛꯆꯣꯝ ꯁꯨꯔꯖꯔꯇꯅ ꯄꯤꯇꯤꯁꯅꯔ ꯑꯣꯏꯗꯨꯅ ꯄꯤꯁꯤꯟꯈꯤꯕꯅꯤ꯫ ꯂꯨꯞ ꯑꯁꯤꯃꯛꯅ ꯅꯨꯃꯤꯠꯁꯤꯗ ꯑꯦꯁꯦꯝꯕ꯭ꯂꯤꯒꯤ ꯀꯃꯤꯇꯤ ꯑꯣꯟ ꯄ꯭ꯔꯤꯚꯤꯂꯦꯖꯦꯁ ꯑꯦꯟ ꯏꯊꯤꯛꯁꯀꯤ ꯆꯦꯌꯔꯃꯦꯟ ꯁꯄꯝ ꯅꯤꯁꯤꯀꯥꯟꯇ ꯑꯃꯁꯨꯡ BJP Manipur ꯄ꯭ꯔꯗꯦꯁꯀꯤ ꯄ꯭ꯔꯁꯤꯗꯦꯟꯠꯁꯨ ꯆꯞ ꯃꯥꯟꯅꯕ ꯋꯥꯀꯠ ꯆꯦꯔꯣꯜꯁꯤꯡ ꯄꯤꯁꯤꯟꯗꯨꯅ MLAꯁꯤꯡ ꯑꯁꯤꯅ ꯆꯠꯊꯔꯛꯂꯤꯕ ꯑꯟꯏꯊꯤꯀꯦꯜ ꯀꯟꯗꯛ ꯑꯃꯁꯨꯡ ꯀꯃꯤꯠ ꯇꯧꯈꯤꯕ ꯀꯟꯇꯦꯝꯞꯁꯤꯡꯒꯤ ꯃꯇꯨꯡ ꯏꯟꯅ ꯂꯧꯈꯠꯐꯝ ꯊꯣꯛꯄ ꯊꯕꯛꯁꯤꯡ ꯂꯧꯈꯠꯄꯤꯌꯨ ꯍꯥꯏꯖꯈꯤꯕꯅꯤ꯫ ꯂꯨꯞ ꯑꯁꯤꯒꯤ ꯃꯃꯥꯡꯗ ꯃꯅꯤꯄꯨꯔꯤ ꯂꯦꯖꯤꯁꯂꯦꯇꯤꯚ ꯑꯦꯁꯦꯝꯕ꯭ꯂꯤꯒꯤ ꯀꯌꯥꯔꯛ ꯍꯟꯅ ꯃꯦꯝꯕꯔ ꯑꯣꯏꯔꯝꯕꯇ ꯅꯠꯇꯅ ꯂꯣ ꯃꯤꯅꯤꯁꯇꯔ ꯐꯥꯎꯕ ꯑꯣꯏꯔꯝꯈꯤꯕ ꯑꯣ ꯖꯣꯏꯅ ꯃꯦ 24, 2023ꯗ ꯄ꯭ꯔꯥꯏꯝ ꯃꯤꯅꯤꯁꯇꯔ ꯑꯃꯁꯨꯡ ꯃꯍꯥꯛꯀꯤ ꯑꯣꯐꯤꯁꯇ ꯑꯏꯕ ꯆꯦꯔꯣꯜ ꯑꯃ ꯄꯤꯁꯤꯟꯗꯨꯅ MLA 10 ꯑꯁꯤꯒꯤ ꯃꯊꯛꯇ ꯂꯧꯈꯠꯐꯝ ꯊꯣꯛꯄ ꯊꯕꯛꯁꯤꯡ ꯂꯧꯈꯠꯄꯤꯌꯨ ꯍꯥꯏꯅ ꯋꯥꯀꯠꯈꯤꯕꯅꯤ꯫ ꯆꯦꯔꯣꯜ ꯑꯗꯨꯒꯤ ꯃꯇꯨꯡ ꯏꯟꯅ ꯄ꯭ꯔꯥꯏꯝ ꯃꯤꯅꯤꯁꯇꯔ ꯑꯣꯐꯤꯁꯇꯒꯤ ꯃꯦ 31ꯗ ꯄꯤꯔꯛꯈꯤꯕ ꯄꯥꯎꯈꯨꯝ ꯑꯃꯗ ꯃꯅꯤꯄꯨꯔꯒꯤ ꯆꯤꯐ ꯁꯦꯀ꯭ꯔꯦꯇꯔꯤꯗ ꯂꯧꯈꯠꯐꯝ ꯊꯣꯛꯄ ꯊꯕꯛꯁꯤꯡ ꯂꯧꯈꯠꯅꯕ ꯈꯪꯍꯜꯂꯛꯈꯤꯕ ꯂꯩꯈ꯭ꯔꯕꯅꯤ꯫ ꯑꯗꯨꯒ ꯃꯊꯪꯒꯤ ꯑꯞꯗꯦꯠ ꯑꯁꯤꯅ ꯃꯅꯤꯄꯨꯔꯒꯤ ꯂꯝ ꯀꯩꯗꯧꯅꯨꯡꯗ ꯃꯆꯦꯠ ꯑꯃ ꯐꯥꯎꯕ ꯀꯥꯏꯕ ꯌꯥꯔꯣꯏ, ꯍꯟꯕ ꯂꯩꯇꯅ ꯊꯦꯡꯅꯈꯤꯒꯅꯤ, ꯆꯤꯐ ꯃꯤꯅꯤꯁꯇꯔ꯫ ꯃꯥꯡꯂꯝꯆꯠꯀꯤ ꯏꯄꯥ ꯏꯄꯨꯁꯤꯡꯒꯤ ꯂꯨ ꯇꯣꯡꯗ ꯆꯦꯟꯈꯤꯕ ꯃꯃꯥ ꯂꯩꯕꯥꯛ ꯅꯨꯡꯁꯤꯕ ꯑꯃꯗꯤ ꯌꯦꯛꯅꯕꯒꯤ ꯃꯐꯝꯗ ꯆꯪꯖꯗꯕ ꯊꯧꯅꯥ ꯂꯤꯡꯖꯦꯜ ꯑꯗꯨ ꯉꯁꯤꯒꯤ ꯃꯤꯔꯣꯜꯅ ꯃꯇꯧ ꯇꯝꯐꯝ ꯊꯣꯛꯏ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯆꯤꯐ ꯃꯤꯅꯤꯁꯇꯔ ꯑꯥꯔꯇꯤꯁꯁꯤꯡꯒꯤ ꯇꯦꯡꯕꯥꯡ ꯃꯈꯥꯗ ꯏꯅꯤꯡꯊꯧ ꯀꯨꯜꯂꯆꯟꯗ꯭ꯔ ꯍꯥꯏꯅ ꯃꯤꯡꯊꯣꯟꯕ ꯔꯨꯄꯃꯍꯜ ꯊꯤꯌꯦꯇꯔꯒꯤ 126ꯁꯨꯕ ꯄ꯭ꯂꯦ ꯂꯥꯟꯊꯣꯛꯄꯒꯤ ꯊꯧꯔꯝꯗ ꯁꯔꯨꯛ ꯌꯥꯔꯗꯨꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯃꯤꯈꯥ ꯄꯣꯟꯅ ꯍꯤꯡꯒꯗꯕꯒꯤ ꯁꯔꯨꯛ ꯊꯋꯥꯏꯅ ꯄꯣꯟꯊꯥ ꯄꯤꯈꯤꯕꯅ ꯁꯔꯨꯛ 100 ꯍꯦꯟꯅ ꯐꯩ ꯍꯥꯏꯈꯤꯕ ꯏꯄꯥ ꯏꯄꯨꯁꯤꯡꯗꯨꯒꯤ ꯃꯆꯥꯅꯤ꯫ ꯃꯅꯤꯄꯨꯔꯒꯤ ꯂꯝ ꯀꯩꯗꯧꯅꯨꯡꯗ ꯃꯆꯦꯠ ꯑꯃ ꯐꯥꯎꯕ ꯀꯥꯏꯕ ꯌꯥꯔꯣꯏ, ꯍꯟꯕ ꯂꯩꯇꯅ ꯊꯦꯡꯅꯈꯤꯒꯅꯤ꯫ ꯂꯝꯗꯝꯁꯤꯒꯤ ꯊꯣꯛꯂꯤꯕ ꯀꯥꯡꯂꯨꯞ ꯏꯔꯥꯡ ꯑꯁꯤ ꯄꯨꯛꯆꯦꯜ ꯁꯦꯡꯗꯕ ꯃꯤꯑꯣꯏ ꯈꯔꯅ ꯍꯧꯈ꯭ꯔꯕ ꯄꯨꯋꯥꯔꯤꯒꯤ ꯔꯦꯀꯣꯔꯗ ꯀꯨꯞꯅ ꯅꯩꯅꯕꯒꯤ ꯃꯍꯨꯠꯇ ꯑꯈꯪ ꯑꯍꯩ ꯁꯥꯗꯨꯅ ꯋꯥ ꯉꯥꯡꯕꯗꯒꯤ ꯃꯤꯌꯥꯝꯕꯨ ꯊꯥꯖꯍꯜꯂꯛꯇꯕꯗꯒꯤ ꯊꯣꯛꯂꯤꯕꯅꯤ꯫ ꯄꯨꯋꯥꯔꯤ ꯅꯩꯅꯗꯨꯅ ꯇꯨꯡꯒꯤ ꯃꯤꯔꯣꯟ ꯀꯟꯕ ꯍꯥꯏꯕꯁꯤ ꯂꯩꯉꯥꯛꯀꯤ ꯂꯦꯡꯗ꯭ꯔꯕ ꯋꯥꯁꯛꯅꯤ꯫ ꯂꯝꯗꯝꯁꯤꯒꯤ ꯀꯥꯡꯂꯨꯞꯀꯤ ꯂꯥꯟ ꯑꯃ ꯊꯣꯛꯇꯨꯅ ꯃꯤꯄꯨꯝ ꯈꯨꯗꯤꯡꯃꯛ ꯂꯣꯏꯅ ꯋꯥꯅꯔꯦ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ ꯑꯗꯨꯒ ꯃꯊꯪꯒꯤ ꯑꯞꯗꯦꯠ ꯑꯁꯤꯅ ꯀꯨꯀꯤ MLA 10ꯒꯤ ꯃꯊꯛꯇ ꯂꯧꯈꯠꯀꯗꯕ ꯑꯦꯛꯁꯟ ꯅꯨꯃꯤꯠ 3ꯅꯤꯒꯤ ꯃꯅꯨꯡꯗ ꯈꯪꯍꯟꯒꯗꯕꯅꯤ꯫ ꯏꯃꯥꯒꯤ ꯃꯩꯔꯥ, ꯒꯣꯚꯔꯅꯔ ꯑꯃꯁꯨꯡ ꯆꯤꯐ ꯃꯤꯅꯤꯁꯇꯔꯗ ꯄꯥꯡꯒꯜ ꯎꯠꯊꯣꯛꯄꯤꯌꯨ꯫ ꯁꯦꯀ꯭ꯌꯨꯔꯤꯇꯤ ꯑꯦꯗꯚꯥꯏꯖꯔꯁꯨ ꯃꯊꯧ ꯇꯧꯗ꯭ꯔꯕꯗꯤ ꯆꯠꯄꯤꯈ꯭ꯔꯣ꯫ ꯃꯅꯤꯄꯨꯔ ꯊꯨꯒꯥꯏꯔꯒ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ ꯀꯨꯀꯤ MLA 10ꯒꯤ ꯃꯊꯛꯇ ꯍꯧꯖꯤꯛ ꯐꯥꯎꯕꯗ ꯂꯧꯈꯠꯐꯝ ꯊꯣꯛꯄ ꯊꯕꯛꯁꯤꯡ ꯑꯃꯠꯇ ꯂꯧꯈꯠꯇ꯭ꯔꯤꯕ ꯀꯔꯤꯒꯤꯅꯣ ꯍꯥꯏꯅ ꯏꯃꯥꯒꯤ ꯃꯩꯔꯥꯒꯤ ꯀꯟꯚꯦꯅꯔ ꯊꯣꯛꯆꯣꯝ ꯁꯨꯔꯖꯇꯥꯅ ꯄꯥꯎꯃꯤꯁꯤꯡꯗ ꯐꯣꯡꯗꯣꯛꯈꯤꯕꯒ ꯂꯣꯏꯅꯅ ꯏꯪ ꯇꯞꯄ ꯂꯩꯇ꯭ꯔꯤꯉꯩꯁꯤꯗ ꯃꯍꯧꯁꯥꯒꯤ ꯐꯤꯕꯝ ꯍꯟꯖꯤꯜꯂꯛꯂꯦ ꯍꯥꯏꯅ ꯂꯥꯎꯔꯛꯂꯤꯕꯁꯤ ꯃꯤꯌꯥꯝꯅ ꯇꯥꯕꯗ ꯋꯥꯔꯦ ꯍꯥꯏꯅ ꯐꯣꯡꯗꯣꯛꯈꯤ꯫ ꯋꯥꯐꯝ ꯑꯁꯤ ꯉꯁꯤ ꯇꯦꯔꯥ ꯂꯧꯈ꯭ꯔꯥꯛꯄꯝ ꯂꯩꯀꯥꯏꯗ ꯂꯩꯕ ꯂꯨꯞ ꯑꯁꯤꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝꯗ ꯃꯍꯥꯛꯅ ꯐꯣꯡꯗꯣꯛꯂꯗꯨꯅ ꯍꯥꯏ, ꯃꯅꯤꯄꯨꯔ ꯊꯨꯒꯥꯏꯅꯕ ꯍꯣꯠꯅꯔꯤꯕꯁꯤꯡꯒꯤ ꯃꯊꯛꯇ ꯂꯧꯈꯠꯐꯝ ꯊꯣꯛꯄ ꯊꯕꯛꯁꯤꯡ ꯂꯧꯈꯠꯄꯤꯅꯕ ꯊꯥ ꯑꯁꯤꯒꯤ 21ꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ, ꯑꯦꯁꯦꯝꯕ꯭ꯂꯤꯒꯤ ꯀꯃꯤꯇꯤ ꯑꯣꯟ ꯄ꯭ꯔꯤꯚꯥꯔꯤꯀꯦꯁꯟ ꯑꯦꯟ ꯏꯊꯤꯛꯁꯀꯤ ꯆꯦꯌꯔꯃꯦꯟ ꯁꯄꯝ ꯅꯤꯁꯤꯀꯥꯟꯇ ꯑꯃꯁꯨꯡ BJP Manipur ꯄ꯭ꯔꯗꯦꯁꯀꯤ ꯄ꯭ꯔꯁꯤꯗꯦꯟꯠꯇ ꯑꯏꯕ ꯆꯦꯔꯣꯜꯁꯤꯡ ꯄꯤꯁꯤꯟꯈꯤꯕ ꯂꯩꯈ꯭ꯔꯕꯅꯤ꯫ ꯑꯗꯨꯒ ꯃꯊꯪꯒꯤ ꯑꯞꯗꯦꯠ ꯑꯁꯤꯅ ꯑꯩꯈꯣꯏꯒꯤ ꯂꯥꯟꯃꯤ 45 ꯔꯣꯝ ꯊꯋꯥꯏ ꯀꯠꯈ꯭ꯔꯕꯁꯨ ꯃ꯭ꯌꯥꯟꯃꯥꯔ ꯂꯥꯟꯃꯤ 200ꯒꯤ ꯃꯊꯛꯇ ꯍꯥꯠꯂꯦ, KNDF꯫ ꯃ꯭ꯌꯥꯟꯃꯥꯔꯒꯤ ꯃꯤꯂꯤꯇꯔꯤ ꯂꯩꯉꯥꯛꯀꯤ ꯃꯥꯌꯣꯛꯇ ꯑꯀꯟꯕ ꯂꯥꯟ ꯆꯠꯊꯔꯛꯂꯤꯕ ꯀꯔꯦꯅꯤ ꯅꯦꯁꯅꯦꯂꯤꯁ ꯗꯤꯐꯦꯟꯁ ꯐꯣꯔꯁ, KNDFꯀꯤ ꯆꯤꯌꯔꯃꯦꯟ ꯈꯨꯟ ꯕꯦꯗꯨꯅ ꯃ꯭ꯌꯥꯟꯃꯥꯔꯒꯤ ꯄꯥꯎꯆꯦ ꯑꯃꯗ ꯐꯣꯡꯗꯣꯛꯈꯤꯕꯗ ꯃꯈꯣꯏꯅ ꯑꯣꯄꯔꯦꯁꯟ 1111 ꯆꯠꯊꯔꯛꯄꯗꯒꯤ ꯍꯧꯖꯤꯛ ꯐꯥꯎꯕꯗ ꯅꯨꯃꯤꯠ 10ꯅꯤꯒꯤ ꯃꯅꯨꯡꯗ ꯃꯈꯣꯏꯒꯤ ꯂꯥꯟꯃꯤ 45ꯅ ꯊꯋꯥꯏ ꯀꯠꯊꯣꯛꯈ꯭ꯔꯕꯁꯨ ꯃ꯭ꯌꯥꯟꯃꯥꯔ ꯂꯥꯟꯃꯤ 200ꯒꯤ ꯃꯊꯛꯇ ꯍꯥꯠꯂꯦ ꯑꯃꯁꯨꯡ ꯃꯈꯣꯏꯅ ꯁꯤꯖꯤꯟꯅꯔꯝꯕ ꯑꯐꯕ ꯃꯈꯜꯒꯤ ꯔꯥꯏꯐꯜ 200 ꯍꯦꯟꯕꯒ ꯂꯣꯏꯅꯅ ꯑꯇꯩ ꯈꯨꯠꯁꯨ ꯈꯨꯠꯂꯥꯏꯁꯤꯡ ꯐꯥꯒꯠꯄ ꯉꯝꯂꯦ ꯍꯥꯏꯅ ꯀ꯭ꯂꯦꯝ ꯇꯧꯈ꯭ꯔꯦ꯫ ꯃꯍꯥꯛꯅ ꯃꯈꯥ ꯇꯥꯅ ꯐꯣꯡꯗꯣꯛꯈꯤꯕꯗ ꯃ꯭ꯌꯥꯟꯃꯥꯔ ꯂꯩꯉꯥꯛꯀꯤ ꯂꯥꯟꯃꯤꯁꯤꯡꯒꯤ ꯃꯈꯣꯏꯒꯤ ꯃꯔꯛꯇ ꯆꯠꯊꯔꯛꯈꯤꯕ ꯑꯀꯟꯕ ꯂꯥꯟ ꯃꯅꯨꯡꯗ ꯂꯩꯕꯥꯛ ꯑꯁꯤꯒꯤ ꯂꯥꯟꯃꯤꯒꯤ ꯑꯥꯎꯠꯄꯣꯁ ꯑꯃꯁꯨꯡ ꯂꯩꯐꯝ 20 ꯍꯦꯟꯅ ꯃꯈꯣꯏꯒꯤ ꯈꯨꯕꯝꯅꯨꯡꯗ ꯇꯥꯔꯦ꯫ ꯈꯨꯠ ꯊꯣꯛꯅꯔꯛꯈꯤꯕ ꯑꯗꯨ ꯃ꯭ꯌꯥꯟꯃꯥꯔꯒꯤ ꯈꯥ ꯊꯪꯕ ꯁꯥꯟ ꯁ꯭ꯇꯦꯠꯀꯤ ꯄꯣꯀꯣꯟ ꯇꯥꯎꯟꯁꯤꯞꯀ ꯌꯨꯝꯂꯣꯟꯅꯔꯤꯕ ꯀꯌꯥꯒꯤ ꯂꯣꯏꯀꯣ ꯑꯃꯁꯨꯡ ꯗꯦꯃꯣꯁꯣ ꯇꯥꯎꯟꯁꯤꯞꯁꯤꯡꯗꯅꯤ ꯍꯥꯏꯈꯤ꯫ ꯑꯗꯨꯒ ꯃꯊꯪꯒꯤ ꯑꯞꯗꯦꯠ ꯑꯁꯤꯅ ꯄꯦꯂꯦꯁꯇꯤꯅꯤꯌꯟ ꯃꯤꯌꯥꯝꯒꯤ ꯑꯋꯥꯕꯗ ꯀꯣꯔꯀꯣꯝꯅ ꯁꯔꯨꯛ ꯌꯥꯕ ꯐꯣꯡꯗꯣꯔꯛꯂꯤ꯫ ꯏꯖꯔꯦꯂꯤ ꯂꯥꯟꯃꯤꯁꯤꯡꯅ ꯄꯦꯂꯦꯁꯇꯤꯟꯁꯤꯡꯒꯤ ꯃꯊꯛꯇ ꯂꯥꯟ ꯆꯠꯊꯗꯨꯅ ꯑꯋꯥ ꯑꯅꯥ ꯇꯥꯔꯛꯄꯁꯤꯗ ꯀꯣꯔꯀꯣꯝꯅ ꯁꯣꯂꯤꯗꯥꯔꯤꯇꯤ ꯎꯠꯄꯒ ꯂꯣꯏꯅꯅ ꯋꯦꯁ ꯕꯦꯡꯛ, ꯒꯥꯖꯥ ꯁ꯭ꯇ꯭ꯔꯤꯞ ꯑꯃꯁꯨꯡ ꯏꯁ ꯖꯦꯔꯨꯁꯂꯦꯝꯗ ꯂꯥꯟꯗꯥꯗꯨꯅ ꯄꯦꯂꯦꯁꯇꯤꯅꯤꯌꯟꯁꯤꯡꯒꯤ ꯃꯊꯛꯇ ꯃꯤꯑꯣꯠ ꯃꯤꯅꯩ ꯆꯠꯊꯔꯤꯕ ꯑꯁꯤꯒꯤꯗꯃꯛꯇ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯟꯌꯥꯍꯨ ꯑꯃꯁꯨꯡ ꯏꯖꯔꯦꯂꯤ ꯗꯤꯐꯦꯟꯁ ꯐꯣꯔꯁꯀꯤ ꯃꯊꯛꯇ ꯏꯟꯇꯔꯅꯦꯁꯅꯦꯜ ꯀ꯭ꯔꯤꯃꯤꯅꯦꯜ ꯀꯣꯔꯠꯅ ꯏꯟꯚꯦꯁꯇꯤꯒꯦꯁꯟ ꯆꯠꯊꯒꯗꯕꯅꯤ ꯍꯥꯏꯔꯤ꯫ ꯃꯅꯤꯄꯨꯔꯒꯤ ꯂꯥꯜꯍꯧ ꯂꯨꯞ ꯃꯔꯤꯒꯤ ꯑꯄꯨꯟꯕ ꯂꯨꯞ ꯑꯃ ꯑꯣꯏꯔꯤꯕ ꯀꯣꯔꯀꯣꯝꯒꯤ ꯄꯕ꯭ꯂꯤꯁꯤꯇꯤ ꯀꯃꯤꯇꯤꯗ ꯊꯥꯗꯣꯔꯛꯄ ꯆꯦꯔꯣꯜ ꯑꯃꯗ ꯏꯟꯇꯔꯅꯦꯁꯅꯦꯜ ꯍ꯭ꯌꯨꯃꯦꯅꯤꯇꯦꯔꯤꯌꯟ ꯂꯣꯒꯤ ꯃꯥꯌꯣꯛꯇ ꯄꯦꯂꯦꯁꯇꯤꯟꯁꯤꯡꯒꯤ ꯃꯊꯛꯇ ꯏꯖꯔꯦꯂꯤꯅ ꯂꯥꯟꯗꯥꯗꯨꯅ ꯃꯤꯑꯣꯏꯕꯒꯤ ꯍꯛ ꯈꯣꯡꯒꯥꯎꯅꯕꯒꯤ ꯊꯧꯑꯣꯡ ꯀꯌꯥ ꯂꯦꯞꯇꯅ ꯆꯠꯊꯔꯤ꯫ ꯏꯖꯔꯦꯜꯁꯤꯡꯅ ꯄꯦꯂꯦꯁꯇꯤꯟꯁꯤꯡꯒꯤ ꯂꯝ ꯈꯣꯞꯆꯤꯟꯗꯨꯅ ꯆꯍꯤ 75 ꯈꯨꯗꯨꯝ ꯆꯟꯗꯨꯅ ꯂꯩꯔꯛꯄꯗꯒꯤ ꯑꯃꯨꯛ ꯍꯟꯅ ꯏꯖꯔꯦꯜꯂꯤ ꯃꯈꯨꯠꯇꯒꯤ ꯅꯤꯡꯈꯥ ꯇꯝꯅꯕ ꯍꯣꯠꯅꯕꯗ ꯄꯦꯂꯦꯁꯇꯤꯅꯤꯌꯟ ꯃꯤꯑꯣꯏ ꯀꯌꯥꯒꯤ ꯄꯨꯟꯁꯤ ꯂꯣꯝꯈ꯭ꯔꯦ꯫ ꯏꯖꯔꯦꯜꯗ ꯄꯦꯂꯦꯁꯇꯥꯏꯟ ꯈꯨꯗꯨꯝ ꯆꯟꯗꯨꯅ ꯃꯤꯑꯣꯠ ꯃꯤꯅꯩ ꯀꯌꯥ ꯆꯠꯊꯔꯤꯕ ꯑꯁꯤ ꯈꯨꯗꯛꯇ ꯂꯦꯞꯍꯟꯅꯕ ꯒ꯭ꯂꯣꯕꯦꯜ ꯀꯝꯃꯨꯅꯤꯇꯤꯅ ꯃꯤꯠꯌꯦꯡ ꯆꯪꯗꯨꯅ ꯏꯟꯇꯔꯅꯦꯁꯅꯦꯜ ꯀꯣꯔꯠ ꯑꯣꯐ ꯖꯁꯇꯤꯁꯀꯤ ꯄꯨꯛꯅꯤꯡ ꯆꯤꯡꯁꯤꯟꯕ ꯃꯇꯝ ꯑꯣꯏꯔꯦ꯫ ꯄꯦꯂꯦꯁꯇꯥꯏꯟꯁꯤꯡꯒꯤ ꯍꯛ ꯃꯁꯛ ꯈꯪꯕꯤꯗꯨꯅ ꯀꯨꯝꯖꯥ 2012ꯇ UNꯒꯤ ꯃꯦꯝꯕꯔ ꯂꯩꯕꯥꯛ 193ꯅ ꯄꯦꯂꯦꯁꯇꯥꯏꯟꯕꯨ ꯅꯟ ꯃꯦꯝꯕꯔ ꯑꯣꯕꯖꯥꯔꯚꯔ ꯁ꯭ꯇꯦꯠ ꯑꯃ ꯑꯣꯏꯅ ꯂꯥꯎꯈ꯭ꯔꯕꯅꯤ ꯍꯥꯏꯅꯁꯨ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯔꯗꯨꯅ ꯍꯥꯏ, ꯉꯁꯤ ꯐꯥꯎꯕꯗ ꯅꯤꯡꯈꯥ ꯇꯝꯕꯒꯤ ꯍꯛ ꯃꯠꯄꯤꯈ꯭ꯔꯕ ꯄꯦꯂꯦꯁꯇꯥꯏꯟꯁꯤꯡꯒꯤ ꯃꯊꯛꯇ ꯂꯦꯞꯇꯅ ꯆꯠꯊꯔꯤꯕ ꯍꯤꯡꯁꯥꯒꯤ ꯊꯧꯗꯣꯛ ꯀꯌꯥꯅ ꯄꯦꯂꯦꯁꯇꯤꯅꯤꯌꯟ ꯂꯥꯈ 7 ꯍꯦꯟꯅ ꯃꯌꯨꯝ ꯃꯀꯩ ꯂꯩꯇꯕ ꯃꯤꯑꯣꯏꯁꯤꯡ ꯑꯣꯏꯅ ꯃꯤꯔꯩꯕꯥꯛꯇ ꯂꯥꯟꯖꯦꯟꯅꯗꯨꯅ ꯂꯩꯔꯤ ꯑꯃꯗꯤ ꯃꯈꯣꯏꯒꯤ ꯃꯔꯝ ꯃꯔꯝꯗ ꯍꯜꯂꯛꯄ ꯌꯥꯍꯟꯗ꯭ꯔꯤ꯫ ꯑꯃꯔꯣꯝꯗ ꯀꯨꯝꯖꯥ 1904ꯗꯒꯤ ꯍꯧꯗꯨꯅ ꯑꯔꯕ ꯋꯥꯔꯜꯒꯤ ꯖ꯭ꯌꯨ 8,50,000 ꯔꯣꯝ ꯏꯖꯔꯦꯜꯗ ꯆꯪꯁꯤꯜꯂꯛꯇꯨꯅ ꯉꯁꯤꯗꯤ ꯄꯦꯂꯦꯁꯇꯥꯏꯟꯒꯤ ꯑꯄꯨꯟꯕ ꯂꯝꯗꯒꯤ ꯆꯥꯗ 80 ꯏꯖꯔꯦꯜꯅ ꯂꯧꯁꯤꯟꯗꯨꯅ ꯂꯩꯔꯤ꯫ ꯄꯦꯂꯦꯁꯇꯥꯏꯟꯒꯤ ꯇꯦꯔꯤꯇꯣꯔꯤ ꯑꯣꯏꯔꯤꯕ ꯋꯦꯁ ꯕꯦꯡꯛ, ꯒꯥꯖꯥ ꯑꯃꯁꯨꯡ ꯏꯁ ꯖꯦꯔꯨꯁꯥꯂꯦꯝꯗ ꯏꯖꯔꯦꯂꯤ ꯃꯤꯂꯤꯇꯔꯤꯁꯤꯡꯅ ꯅꯣꯡꯆꯨꯞ ꯂꯩꯕꯥꯛꯀꯤ ꯉꯥꯛꯂꯧꯒꯤ ꯃꯇꯦꯡꯒ ꯂꯣꯏꯅꯅ ꯉꯁꯤꯁꯨ ꯂꯦꯞꯇꯅ ꯂꯥꯟꯗꯥ ꯆꯠꯊꯔꯤ꯫ ꯑꯃꯔꯣꯝꯗ ꯄꯦꯂꯦꯁꯇꯥꯏꯟꯁꯤꯡꯁꯨ ꯃꯁꯥ ꯃꯁꯥꯒꯤ ꯂꯩꯉꯥꯛ ꯐꯪꯖꯅꯕ UN security ꯀꯥꯎꯟꯁꯤꯜꯒꯤ ꯔꯤꯖꯣꯂꯨꯁꯟꯕꯨ USꯅ ꯚꯦꯇꯣ ꯇꯧꯔꯤ ꯍꯥꯏꯔꯤ꯫ ꯄꯦꯂꯦꯁꯇꯥꯏꯟꯒꯤ ꯃꯔꯥꯏꯕꯛ ꯑꯁꯤꯃꯛ ꯃꯅꯤꯄꯨꯔꯤ ꯀꯪꯂꯩꯄꯥꯛꯇꯁꯨ ꯇꯥꯍꯟꯅꯕ ꯏꯟꯗꯤꯌꯥ ꯂꯩꯉꯥꯛꯅ ꯂꯦꯞꯇꯅ ꯃꯈꯜ ꯀꯌꯥꯒꯤ ꯂꯥꯂꯣꯡꯁꯤꯡ ꯆꯠꯊꯔꯤ꯫ ꯃꯁꯤꯡ ꯈꯪꯗꯕ ꯃꯤꯇꯣꯞꯁꯤꯡ ꯃꯅꯤꯄꯨꯔꯗ ꯆꯪꯁꯤꯜꯍꯟꯗꯨꯅ ꯂꯝꯗꯝ ꯑꯁꯤꯒꯤ ꯗꯦꯃꯣꯒ꯭ꯔꯥꯐꯤꯗ ꯑꯆꯧꯕ ꯆꯩꯊꯦꯡ ꯑꯃ ꯄꯤꯔꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔꯗ ꯊꯥ 7 ꯁꯨꯔꯛꯂꯒ ꯍꯤꯡꯁꯥꯒꯤ ꯊꯧꯗꯣꯛꯁꯤꯡ ꯑꯁꯤꯕꯨ ꯈꯪꯁꯤꯟ ꯎꯁꯤꯟꯅꯗꯨꯅ ꯂꯩꯊꯣꯛꯂꯒ ꯏꯖꯔꯦꯜꯒꯤꯗꯃꯛꯇꯗꯤ ꯂꯦꯞꯇꯨꯅ ꯃꯈꯣꯏꯒꯤꯗꯃꯛꯇ ꯌꯥꯏꯐ ꯊꯧꯖꯥꯜ ꯅꯤꯗꯨꯅ ꯂꯩꯔꯤ ꯍꯥꯏꯔꯤ꯫ ꯆꯍꯤ ꯑꯁꯤꯒꯤ ꯃꯦ 7ꯇ ꯏꯖꯔꯦꯂꯤ ꯃꯤꯂꯤꯇꯔꯤꯅ ꯒꯥꯖꯥꯗ ꯅꯣꯡꯊꯛꯀꯤ ꯂꯥꯟ ꯆꯠꯊꯗꯨꯅ ꯇꯦꯟꯈ꯭ꯔꯕ ꯃꯇꯝ ꯑꯁꯤꯗ ꯅꯨꯄꯤ ꯑꯃꯁꯨꯡ ꯑꯉꯥꯡ ꯌꯥꯎꯅ ꯄꯦꯂꯦꯁꯇꯥꯏꯅꯤꯌꯟ ꯃꯤꯆꯝ 11,000 ꯍꯥꯠꯈ꯭ꯔꯦ, ꯃꯤꯑꯣꯏ 30,000 ꯔꯣꯝꯅ ꯑꯁꯣꯛ ꯑꯄꯟ ꯅꯪꯍꯟꯈ꯭ꯔꯦ, ꯑꯗꯨꯒ ꯄꯦꯂꯦꯁꯇꯥꯏꯅꯤꯌꯟ 3,000 ꯔꯣꯝꯅ ꯊꯤꯕ ꯈꯪꯗꯅ ꯃꯥꯡꯍꯟꯈ꯭ꯔꯦ꯫ ꯒꯥꯖꯥꯗ ꯂꯩꯕ ꯄꯦꯂꯦꯁꯇꯥꯏꯅꯤꯌꯟꯒꯤ ꯌꯨꯝꯁꯤꯡꯒꯤ ꯆꯥꯗ 43 ꯑꯃꯥꯡ ꯑꯇꯥ ꯊꯣꯛꯍꯟꯈ꯭ꯔꯦ꯫ ꯃꯁꯤꯃꯛꯀ ꯆꯞ ꯃꯥꯟꯅꯕ ꯆꯍꯤ ꯑꯁꯤꯒꯤ ꯃꯦ 3ꯗꯒꯤ ꯏꯟꯗꯤꯌꯥꯅ ꯁ꯭ꯄꯣꯟꯁꯔ ꯇꯧꯗꯨꯅ ꯃꯅꯤꯄꯨꯔꯗ ꯂꯥꯟ ꯊꯣꯛꯍꯟꯗꯨꯅ ꯃꯤꯑꯣꯏ ꯀꯌꯥꯒꯤ ꯄꯨꯟꯁꯤ ꯃꯥꯡꯈ꯭ꯔꯦ꯫ ꯃꯤꯑꯣꯏ ꯂꯤꯁꯤꯡ ꯀꯌꯥꯅ ꯃꯌꯨꯝ ꯃꯩ ꯊꯥꯈꯤꯕꯗꯒꯤ ꯂꯩꯐꯝ ꯂꯩꯇꯗꯨꯅ ꯂꯥꯟꯖꯦꯟꯅꯗꯨꯅ ꯂꯩꯕ ꯂꯥꯟ ꯂꯥꯛꯁꯤꯟꯅꯕꯒꯤ ꯃꯤꯡꯗ ꯂꯦꯞꯇꯅ ꯏꯟꯗꯤꯌꯥꯅ ꯃꯅꯤꯄꯨꯔꯗ ꯃꯁꯤꯡ ꯌꯥꯝꯂꯕ ꯃꯤꯂꯤꯇꯔꯤ ꯏꯟꯐ꯭ꯔꯥꯁ꯭ꯇ꯭ꯔꯛꯆꯔꯁꯤꯡ ꯄꯨꯁꯤꯜꯂꯛꯇꯨꯅ ꯀꯥꯎꯟꯇꯔ ꯔꯤꯚꯣꯂꯨꯁꯅꯔꯤ ꯄ꯭ꯔꯣꯛꯁꯤ ꯋꯥꯔ ꯑꯃꯒꯤ ꯑꯀꯟꯕ ꯁꯦꯝ ꯁꯥꯔꯛꯂꯤ ꯍꯥꯏꯔꯤ꯫ ꯀꯨꯝꯖꯥ 1949ꯗ ꯐꯝꯈꯤꯕ ꯃꯔꯤꯁꯨꯕ ꯖꯤꯅꯦꯚꯥ ꯀꯟꯚꯦꯟꯁꯟꯅ ꯂꯥꯟꯒꯤ ꯃꯇꯝꯗ ꯃꯤꯆꯝꯁꯤꯡ ꯉꯥꯛ ꯁꯦꯟꯅꯅꯕ ꯂꯥꯎꯊꯣꯛꯈꯤꯕ ꯏꯟꯇꯔꯅꯦꯁꯅꯦꯜ ꯍ꯭ꯌꯨꯃꯦꯅꯤꯇꯦꯔꯤꯌꯟ ꯂꯣꯕꯨ ꯈꯣꯡꯒꯥꯎꯅꯕ ꯊꯧꯑꯣꯡꯁꯤꯡ ꯑꯁꯤ ꯉꯁꯤ ꯉꯁꯤꯃꯛ ꯒꯥꯖꯥ ꯑꯃꯗꯤ ꯃꯅꯤꯄꯨꯔꯗ ꯊꯣꯛꯂꯤ꯫ ꯃꯔꯝ ꯑꯁꯤꯅ ꯀꯣꯔꯀꯣꯝꯅꯁꯨ ꯄꯦꯂꯦꯁꯇꯥꯏꯟꯁꯤꯡꯒꯤ ꯃꯊꯛꯇ ꯏꯖꯔꯦꯂꯤꯗ ꯆꯠꯊꯔꯤꯕ ꯊꯧꯑꯣꯡ ꯀꯟꯗꯦꯝ ꯇꯧꯏ ꯑꯃꯗꯤ ꯄꯦꯂꯦꯁꯇꯥꯏꯅꯤꯌꯟ ꯇꯦꯔꯤꯇꯣꯔꯤꯕꯨ ꯂꯧꯁꯤꯟꯕꯒꯤ ꯃꯇꯥꯡꯗ ꯌꯨꯅꯥꯏꯇꯦꯗ ꯅꯦꯁꯟꯁ ꯍ꯭ꯌꯨꯃꯦꯟ ꯔꯥꯏꯠꯁ ꯀꯥꯎꯟꯁꯤꯜꯒꯤ ꯏꯟꯗꯤꯄꯦꯟꯗꯦꯟꯠ ꯏꯟꯇꯔꯅꯦꯁꯅꯦꯜ ꯀꯃꯤꯁꯟꯅ ꯆꯠꯊꯔꯤꯕ ꯏꯟꯀ꯭ꯋꯥꯔꯤ ꯑꯁꯤꯕꯨ ꯀꯣꯔꯀꯣꯝꯅ ꯁꯧꯒꯠꯂꯤ ꯍꯥꯏꯅꯁꯨ ꯆꯦꯔꯣꯜ ꯑꯁꯤꯅ ꯃꯈꯥ ꯇꯥꯅ ꯐꯣꯡꯗꯣꯛꯂꯤ꯫ ꯚꯤꯗꯤꯑꯣ ꯑꯁꯤ ꯌꯦꯡꯕꯤꯕꯒꯤꯗꯃꯛꯇ ꯃꯌꯥꯝ ꯄꯨꯝꯅꯃꯛꯄꯨ ꯑꯃꯨꯛ ꯍꯟꯅ ꯊꯥꯒꯠꯆꯔꯤ꯫ ꯑꯅꯧꯕ ꯑꯞꯗꯦꯠꯀꯤꯗꯃꯛꯇ ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯃꯨ꯫ Thank you.